ꯂꯩꯕꯥꯛ ꯑꯃꯗ ꯅꯤꯡꯊꯧ ꯑꯃ ꯄꯥꯜꯂꯝꯃꯦꯕ꯫ ꯑꯗ ꯀꯃꯥꯏꯅ ꯇꯧꯒꯦꯗ, ꯅꯤꯡꯊꯧꯁꯦ ꯃꯕꯨꯛ ꯃꯄꯥꯎ ꯌꯥꯝ ꯐꯕ, ꯂꯩꯇ ꯂꯥꯏꯔꯒꯁꯦ ꯌꯥꯝ ꯎꯕ ꯌꯥꯝ ꯈꯪꯕ, ꯑꯗꯒꯤ ꯃꯤꯉꯣꯟꯗ ꯗꯥꯟ ꯇꯧꯊꯣꯛꯄ, ꯃꯤꯉꯣꯟꯗ ꯄꯤꯖ ꯄꯤꯊꯛꯄ ꯇꯧꯕꯁꯦ ꯌꯥꯝ ꯄꯥꯝꯖꯕ꯫ ꯑꯗꯩꯗꯨꯗ ꯉꯁꯥꯏꯒꯤ ꯅꯤꯡꯊꯧꯗꯨꯗ ꯃꯕꯨꯛ ꯐꯕꯗ ꯅꯠꯇꯅ, ꯃꯥꯒꯤ ꯅꯤꯡꯊꯧ ꯀꯣꯅꯨꯡꯁꯤꯗ ꯂꯩꯔꯤꯕ ꯃꯟꯇ꯭ꯔꯤ ꯀꯅꯥꯒꯤ ꯃꯅꯥꯏ ꯃꯁꯟꯁꯤꯡꯗꯣ, ꯑꯗꯨꯒꯁꯤꯁꯨ ꯂꯣꯏꯅ ꯃꯕꯨꯛ ꯃꯄꯥꯎꯁꯦ ꯂꯣꯏ ꯐꯕ꯫ ꯑꯗꯨꯕꯨ ꯃꯣꯏ ꯃꯌꯥꯝꯁꯤꯒꯤ ꯃꯔꯛꯇꯅꯦ, ꯃꯟꯇ꯭ꯔꯤ ꯑꯅꯤꯈꯛꯇꯤ ꯃꯕꯨꯛꯁꯦ ꯐꯠꯇꯕ꯫ ꯐꯠꯇꯕ ꯍꯥꯏꯗꯤ ꯃꯕꯥꯅꯤꯒꯤ ꯑꯣꯏꯖꯕꯗ ꯈꯟꯕ꯫ ꯃꯤꯉꯣꯟꯗ ꯄꯤꯊꯣꯛꯄꯩ ꯁꯔꯨꯛ ꯌꯥꯎꯗꯦ, ꯃꯕꯥꯅꯤ ꯂꯧꯁꯟꯕꯩ ꯁꯔꯨꯛꯇ ꯑꯃꯗꯤ ꯈꯔ ꯄꯪꯇꯛ ꯁꯨꯗꯛꯑꯦꯕ꯫ ꯑꯃꯅ ꯌꯥꯝ ꯁꯤꯡꯕ꯫ ꯑꯗꯨꯒ ꯃꯕꯥꯅꯤꯒꯤ ꯀꯥꯟꯅꯅꯕ ꯊꯕꯛ ꯏꯟꯈꯥꯡ ꯑꯣꯏꯖ ꯑꯣꯏꯊꯛ ꯁꯤꯟꯕꯁꯦ, ꯉꯁꯥꯏꯒꯤ ꯑꯁꯤꯡꯕ ꯃꯟꯇ꯭ꯔꯤꯁꯤꯅ ꯁꯤꯜꯂꯤꯈꯩ ꯑꯄꯪꯕꯁꯤꯁꯨ ꯑꯗꯨꯝ ꯌꯥꯕ꯫ ꯑꯗꯒꯤꯗꯤ ꯅꯤꯡꯊꯧꯁꯤꯅ ꯃꯥꯏ ꯃꯆꯥꯅꯨꯄꯤꯁꯦ ꯅꯣꯡꯃꯗꯤ ꯆꯥꯛ ꯀꯧꯕꯣꯔꯦ꯫ ꯆꯥꯛ ꯀꯧꯕꯁꯤꯗ ꯃꯥꯒꯤ ꯗꯈꯤꯅꯥ ꯑꯣꯏꯅ ꯃꯄꯥ ꯅꯤꯡꯊꯧꯁꯤꯅꯅꯦ, ꯁꯅꯥ ꯂꯨꯄꯥ ꯃꯌꯥꯝ ꯑꯃ ꯄꯨꯊꯣꯔꯛꯑꯒ ꯄꯤꯕꯁꯤ ꯎꯕꯁꯤꯗ ꯉꯁꯥꯏꯒꯤ ꯃꯟꯇ꯭ꯔꯤ ꯑꯁꯤꯡꯕꯁꯤꯅꯅꯦ, ꯈꯜꯂꯦꯅꯦ, "ꯍꯩꯁ, ꯃꯁꯤꯒꯤ ꯃꯆꯥꯅꯨꯄꯤ ꯊꯤꯟꯕꯁꯦ ꯑꯩ ꯌꯥꯎꯒꯦꯅ ꯍꯥꯏꯔꯒ ꯃꯣꯏꯊꯦꯝ ꯇꯧꯔꯒ ꯁꯅꯥ ꯂꯨꯄꯥ ꯃꯌꯥꯝꯁꯦ ꯂꯧꯍꯧꯗꯕ ꯌꯥꯗꯦ" ꯍꯥꯏꯅ ꯈꯜꯂꯤ ꯃꯥꯅ꯫ "ꯏꯅꯤꯡꯊꯧ, ꯁꯅꯥ ꯏꯕꯦꯝꯃꯁꯦ ꯊꯤꯟꯕꯁꯦ ꯅꯅꯥꯏ ꯑꯩ ꯌꯥꯎꯖꯒꯦꯅ" ꯍꯥꯏꯔꯦꯕ꯫ "ꯑꯦ, ꯑꯩꯅ ꯅꯪ ꯌꯥꯎꯍꯟꯅꯤꯡꯗꯅ ꯈꯟꯗꯅ ꯂꯩꯔꯝꯕꯒ ꯇꯥꯟ ꯆꯥꯔꯦ, ꯐꯔꯦ ꯐꯔꯦ, ꯅꯪ ꯈꯔ ꯌꯥꯎꯔꯒ ꯊꯤꯜꯂꯨꯔꯣ", ꯐꯕꯗ ꯈꯟꯕ ꯅꯤꯡꯊꯧꯁꯤꯅꯗꯤ꯫ ꯑꯗ ꯅꯨꯡꯗꯥꯡꯁꯤꯗ ꯉꯁꯥꯏꯒꯤ ꯃꯟꯇ꯭ꯔꯤ ꯑꯄꯪꯕꯗꯣ, ꯑꯗ ꯑꯃꯨꯛ ꯑꯁꯤꯡꯕꯁꯤꯅ ꯍꯥꯏꯔꯦꯕ, "ꯍꯦ ꯃꯟꯇ꯭ꯔꯤ, ꯍꯌꯦꯡꯅꯦ ꯅꯤꯡꯊꯧꯒꯤ ꯃꯆꯥꯅꯨꯄꯤꯁꯦ ꯊꯤꯟ ꯆꯠꯀꯗꯣꯔꯤꯁꯦ, ꯖꯪꯒꯜ ꯃꯌꯥꯏ ꯌꯧꯔꯝꯃꯅꯤ ꯀꯥꯟꯗꯨꯗꯅꯦ, ꯅꯪꯅ ꯍꯨꯔꯥꯟꯕ ꯗꯥꯀꯨ ꯂꯥꯛꯑꯦ, ꯍꯨꯔꯥꯟꯕ ꯗꯥꯀꯨ ꯂꯥꯛꯑꯦꯅꯅꯦ, ꯅꯪ ꯆꯦꯜꯂꯛꯑꯣ, ꯑꯗꯨꯒꯅꯦ ꯑꯩ ꯃꯇꯨꯡ ꯇꯥꯕꯗꯤ ꯑꯩ ꯇꯧꯒꯦ, ꯑꯩ ꯍꯣꯠꯅꯔꯒꯦꯅ" ꯍꯥꯏꯔꯦꯕ꯫ "ꯍꯣꯏ" ꯑꯅ ꯍꯥꯏꯔꯦ ꯉꯁꯥꯏꯒꯤ ꯃꯟꯇ꯭ꯔꯤ ꯑꯄꯪꯕꯁꯦ꯫ ꯑꯗꯒꯤꯗꯤ ꯅꯣꯡꯉꯥꯜꯂꯦ꯫ ꯅꯣꯡꯉꯥꯜꯂꯒ ꯃꯆꯥꯅꯨꯄꯤꯁꯦ ꯊꯤꯜꯂꯛꯑꯦ, ꯃꯅꯥꯏꯌꯣ ꯃꯁꯜꯂꯣ ꯃꯌꯥꯝ ꯇꯧꯗꯅ, ꯈꯔ ꯑꯃꯅ ꯃꯃꯥꯡꯗ ꯁꯒꯣꯜ ꯊꯧꯗꯅ, ꯈꯔ ꯑꯃꯅ ꯃꯅꯤꯡꯗ ꯃꯆꯥꯅꯨꯄꯤꯁꯦ ꯊꯤꯜꯂꯛꯑꯦ꯫ ꯁꯅꯥꯋꯣ ꯀꯔꯤꯋꯣ ꯌꯥꯎꯔꯒ ꯗꯣꯂꯥꯏ ꯃꯅꯨꯡꯁꯤꯗ ꯇꯣꯡꯉꯒ ꯃꯆꯥꯅꯨꯄꯤꯁꯦ ꯂꯥꯛꯑꯦ꯫ ꯂꯥꯛꯄꯗꯒꯤꯗꯤ ꯉꯁꯥꯏꯒꯤ ꯖꯪꯒꯜꯁꯦ ꯇꯪꯈꯥꯏ ꯆꯟꯖꯜꯂꯛꯑꯀꯥꯟꯗ ꯉꯁꯥꯏ ꯃꯟꯇ꯭ꯔꯤ ꯑꯄꯪꯕꯗꯣ, ꯑꯗꯨꯏꯗꯨꯅ ꯁꯒꯣꯜ ꯊꯧꯔꯒꯅꯦ, ꯀꯨꯗꯨꯛ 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 ꯊꯧꯔꯛꯑꯒ, "ꯍꯣ, ꯀꯅꯥ ꯀꯅꯥ ꯂꯩꯒꯦ? ꯑꯩꯕꯨ ꯑꯃꯨꯛꯇ ꯀꯟꯕꯤꯌꯨ, ꯍꯨꯔꯥꯟꯕ ꯗꯥꯀꯨꯅ ꯑꯩ ꯇꯥꯟꯅꯔꯛꯑꯦ, ꯑꯩ ꯍꯥꯠꯀꯗꯣꯔꯦ, ꯀꯅꯥ ꯀꯅꯥ ꯂꯩꯒꯦꯅ?" ꯃꯥꯁꯦ ꯆꯦꯜꯂꯛꯑꯦꯕꯀꯣ꯫ ꯑꯗꯩꯗꯤ ꯉꯁꯥꯏꯒꯤ ꯃꯕꯥꯅꯤ ꯁꯤꯟꯅꯈꯤꯕꯅꯤꯅ ꯃꯟꯇ꯭ꯔꯤ ꯑꯁꯤꯡꯕꯗꯣ, ꯑꯗꯨꯅ "ꯍꯩꯠ, ꯉꯥꯏꯈꯣ, ꯉꯥꯏꯈꯣ"ꯅ ꯃꯣꯏ ꯂꯥꯛꯃꯤꯟꯅꯔꯤꯕ ꯃꯌꯥꯝꯁꯦ ꯂꯦꯞꯍꯜꯂꯦ꯫ "ꯀꯅꯥꯅꯣ, ꯀꯔꯤꯅꯣ, ꯀꯔꯣꯟ?" "ꯑꯁ, ꯁꯣꯂꯣꯝꯗ ꯍꯨꯔꯥꯟꯕ ꯗꯥꯀꯨ ꯃꯌꯥꯝ ꯑꯃꯅ ꯑꯩ ꯇꯥꯟꯅꯔꯛꯑꯦꯅ" ꯍꯥꯏꯗ꯫ ꯑꯗꯒꯤꯗꯤ ꯉꯁꯥꯏꯒꯤ ꯑꯁꯤꯡꯕ ꯃꯟꯇ꯭ꯔꯤꯁꯤꯅ ꯍꯥꯏꯔꯦꯕ, "ꯍꯩ, ꯏꯅꯥ ꯏꯆꯥ, ꯍꯨꯔꯥꯟꯕ ꯗꯥꯀꯨ ꯂꯥꯛꯑꯦ ꯍꯥꯏꯔꯤꯁꯦ ꯐꯪꯅꯕ ꯇꯥꯟꯅꯧ, ꯐꯪꯗ꯭ꯔꯤꯐꯥꯎ ꯍꯜꯂꯛꯄ ꯌꯥꯔꯣꯏ" ꯑꯅ ꯍꯥꯏ꯫ ꯑꯗꯒꯤꯗꯤ ꯉꯁꯥꯏꯒꯤ ꯅꯤꯡꯊꯧ ꯃꯆꯥꯅꯨꯄꯤꯁꯤꯅꯅꯦ, ꯗꯣꯂꯥꯏꯗꯩ ꯀꯨꯝꯊꯔꯛꯑꯒ, "ꯀꯩꯗꯧꯕ ꯌꯥꯎꯔꯦ ꯃꯟꯇ꯭ꯔꯤ? ꯀꯅꯥ ꯀꯩꯗꯧꯔꯦꯅ?" "ꯁꯣꯝꯗ ꯁꯅꯥ ꯏꯕꯦꯝꯃ, ꯍꯨꯔꯥꯟꯕ ꯗꯥꯀꯨꯅ ꯇꯥꯟꯅꯔꯛꯑꯦꯅ ꯆꯦꯟꯅꯔꯤꯁꯤꯅꯤ꯫ ꯑꯗꯣ ꯁꯅꯥ ꯏꯕꯦꯝꯃꯁꯦ, ꯑꯩꯒꯤ ꯁꯒꯣꯜꯁꯦ ꯇꯣꯡꯉꯒꯅꯦ ꯌꯨꯝ ꯌꯧꯅꯕ ꯆꯦꯟꯕꯤꯈ꯭ꯔꯣ, ꯊꯧꯕꯤꯈ꯭ꯔꯣ ꯁꯒꯣꯜꯁꯦ꯫" ꯑꯗꯒꯤꯗꯤ ꯉꯁꯥꯏꯒꯤ ꯅꯤꯡꯊꯧ ꯃꯆꯥꯅꯨꯄꯤꯁꯦ ꯃꯟꯇ꯭ꯔꯤꯒꯤ ꯁꯒꯣꯜꯗꯣ ꯇꯣꯡꯉꯒ ꯃꯥꯁꯦ ꯃꯄꯥꯕꯨꯡ ꯅꯤꯡꯊꯧꯒꯤ ꯃꯅꯥꯛ ꯇꯝꯅ ꯃꯥꯁꯦ ꯁꯅꯥ ꯂꯨꯄꯥꯗꯣ ꯄꯨꯕ ꯌꯥꯗꯕꯅꯤꯅ ꯃꯥꯁꯦ ꯊꯝꯃꯝꯃꯒ ꯊꯧꯔꯒ ꯆꯠꯈ꯭ꯔꯦ꯫ ꯑꯗꯒꯤꯗꯤ ꯅꯤꯡꯊꯧꯒꯤ ꯃꯆꯥꯅꯨꯄꯤꯁꯤꯁꯨ ꯆꯦꯟꯈ꯭ꯔꯦ꯫ ꯑꯗꯒꯤ ꯃꯥꯒ ꯂꯣꯏꯅꯔꯛꯄ ꯃꯅꯥꯏ ꯃꯁꯟꯁꯤꯡꯁꯤꯁꯨ ꯍꯨꯔꯥꯟꯕ ꯗꯥꯀꯨꯁꯤꯡꯗꯣ ꯇꯥꯟꯅꯧ, ꯐꯪꯗ꯭ꯔꯤꯐꯥꯎ ꯇꯥꯟꯅꯧ, ꯐꯪꯗ꯭ꯔꯤꯐꯥꯎ ꯍꯜꯂꯛꯄ ꯌꯥꯔꯣꯏꯅ ꯃꯥꯅ ꯂꯣꯏ ꯊꯥꯗꯣꯛꯈ꯭ꯔꯦ꯫ ꯑꯗꯒꯤꯗꯤ ꯃꯥꯅ ꯊꯥꯗꯣꯛꯈ꯭ꯔꯒ ꯉꯁꯥꯏꯒꯤ ꯃꯟꯇ꯭ꯔꯤ ꯑꯁꯤꯡꯕꯁꯤꯅ ꯑꯄꯪꯕꯁꯤꯗ, "ꯁꯤꯅꯤꯗꯣ ꯑꯩꯅ ꯁꯤꯟꯕ ꯂꯧꯁꯦꯁꯦ, ꯂꯥꯛꯑꯣ, ꯂꯥꯛꯑꯣ, ꯏꯕꯥꯅꯤ ꯁꯅꯥ ꯂꯨꯄꯥ ꯃꯌꯥꯝꯁꯦ ꯇꯪꯈꯥꯏ ꯌꯦꯟꯅꯔꯁꯤꯅ" ꯃꯕꯥꯅꯤꯁꯤꯅ ꯁꯅꯥ ꯂꯨꯄꯥ ꯃꯌꯥꯝꯗꯣ ꯌꯦꯟꯅꯗꯅ, "ꯑꯩꯒꯤꯅ ꯁꯤꯗ ꯍꯥꯞꯄ, ꯅꯪꯒꯤꯅ ꯁꯤꯗ ꯍꯥꯞꯄ"ꯅ ꯇꯧꯔꯤꯀꯥꯟꯗ ꯉꯁꯥꯏꯒꯤ ꯀꯩ ꯑꯃꯅ ꯉꯥꯡ ꯑꯅ ꯉꯪꯉꯛꯄꯒꯤ ꯃꯈꯣꯜ ꯑꯃ ꯇꯥꯔꯦꯕ꯫ ꯑꯗꯒꯤꯗꯤ "ꯍꯩꯁ, ꯀꯩꯅꯣꯅꯦ?" ꯑꯅ ꯃꯕꯥꯅꯤꯁꯦ, "ꯍꯩꯁ, ꯀꯩꯒꯤ ꯃꯈꯣꯜ ꯃꯥꯜꯂꯤꯅꯦ"ꯅ ꯍꯥꯏꯔꯒ ꯃꯕꯥꯅꯤꯁꯦ ꯃꯣꯏ ꯃꯣꯏꯒꯤ ꯁꯅꯥ ꯂꯨꯄꯥꯗꯣ ꯁꯠ ꯁꯠ ꯌꯣꯝꯁꯤꯜꯂꯒ ꯃꯕꯥꯅꯤꯁꯦ ꯆꯦꯜꯂꯦ꯫ ꯑꯗꯒꯤ ꯆꯦꯜꯂꯛꯄꯁꯤꯗ ꯉꯁꯥꯏ ꯀꯩꯁꯤꯁꯨ ꯇꯥꯟꯅꯔꯛꯑꯦ꯫ ꯇꯥꯟꯅꯔꯛꯄꯁꯤꯗ ꯉꯁꯥꯏꯒꯤ ꯃꯟꯇ꯭ꯔꯤꯁꯤꯗꯤ ꯃꯥꯡ ꯊꯥꯗꯅ, ꯅꯨꯡꯁꯤꯠꯀꯤ ꯃꯃꯥꯡ ꯊꯥꯗꯅ ꯌꯥꯡꯅ ꯆꯦꯜꯂꯦ꯫ ꯑꯗꯒꯤ ꯃꯟꯇ꯭ꯔꯤ ꯈꯔ ꯄꯪꯕꯁꯤꯅꯅꯦ, ꯃꯅꯤꯡꯗ ꯀꯩꯗꯨꯕꯨ ꯂꯥꯛꯏꯔꯅꯦ, ꯇꯥꯟꯅꯔꯛꯏꯔꯅꯦ, ꯀꯌꯥꯝ ꯂꯥꯞꯄꯤꯖꯥꯠꯅꯣꯅꯦꯅ ꯃꯥꯗꯤ ꯃꯅꯤꯡ ꯍꯟ ꯍꯟ ꯆꯦꯟꯕꯗ ꯉꯁꯥꯏ ꯎꯄꯥꯝꯕꯤ ꯑꯃꯒꯤ ꯃꯈꯣꯡꯗ ꯗꯪ ꯂꯥꯎ ꯌꯩꯁꯟꯗꯅ, ꯑꯗꯩ ꯂꯣꯡꯈꯥꯛ ꯂꯣꯡꯅ ꯇꯥꯔꯒ ꯃꯌꯥ ꯅꯥꯝꯃ ꯃꯃꯥꯡꯗꯣ ꯑꯃ ꯀꯦꯟꯊꯣꯛꯈ꯭ꯔꯦ꯫ ꯑꯗꯒꯤꯗꯤ ꯃꯥꯅ ꯌꯣꯝꯃꯤꯕ ꯁꯅꯥ ꯂꯨꯄꯥꯗꯨꯗꯒꯤ ꯁꯅꯥ ꯈꯨꯗꯣꯞ ꯑꯃꯒ ꯇꯥꯍꯧꯔꯦ, ꯆꯣꯡꯊꯣꯛꯍꯧꯔꯦ꯫ ꯑꯗꯒꯤꯗꯤ "ꯍꯩꯃꯥ, ꯑꯩ ꯌꯥ ꯀꯦꯜꯂꯦꯅꯦ"ꯅ ꯃꯥꯁꯦ ꯄꯦꯔꯤ ꯄꯦꯔꯤ ꯇꯧꯔ ꯀꯞꯄ ꯂꯩꯀꯥꯟꯁꯤꯗ ꯉꯁꯥꯏꯒꯤ ꯃꯟꯇ꯭ꯔꯤ ꯑꯁꯤꯡꯕꯁꯦ, ꯆꯦꯁꯤꯅ, "ꯂꯥꯎꯅꯦ ꯍꯦ, ꯆꯦꯁꯤ ꯂꯥꯎ, ꯅꯪ ꯌꯥꯗꯨꯅ ꯂꯨꯕ꯭ꯔꯥ, ꯄꯩꯁꯥ ꯁꯅꯥ ꯂꯨꯄꯥꯁꯤꯅ ꯂꯨꯕ꯭ꯔꯥ? ꯆꯠꯁꯤ ꯂꯥꯎ" ꯑꯅ ꯑꯃꯨꯛ ꯆꯤꯡꯉꯒ ꯃꯕꯥꯅꯤꯁꯦ ꯆꯦꯟꯃꯤꯟꯅꯔꯦ꯫ ꯑꯗꯒꯤꯗꯤ ꯃꯕꯥꯅꯤꯅ ꯆꯦꯟꯈꯤꯕꯁꯤꯗ ꯀꯩꯗꯨꯅ ꯉꯁꯥꯏꯒꯤ ꯎꯈꯣꯡ ꯃꯅꯥꯛꯇꯨꯗ ꯈꯨꯗꯣꯞꯁꯤꯒ ꯃꯥꯏ ꯌꯥ ꯑꯇꯦꯛꯄꯁꯤꯒ ꯇꯥꯔꯝꯃꯦꯕ꯫ ꯈꯨꯗꯣꯞꯀ ꯌꯥꯒꯁꯦ ꯉꯁꯥꯏꯒꯤ ꯎ ꯄꯥꯝꯕꯤ ꯑꯗꯥꯏꯁꯤꯗ ꯃꯐꯝ ꯆꯥꯅ ꯆꯦꯛꯁꯤꯟꯅ ꯊꯝꯃꯝꯃꯦꯕ꯫ ꯍꯥꯏꯕꯗꯤ ꯃꯥ ꯐꯨꯔꯤꯠ ꯈꯣꯡꯒ꯭ꯔꯥꯎ ꯂꯤꯠꯄ ꯈꯣꯠꯄ ꯅꯠꯇꯕꯅꯤꯅ ꯍꯥꯞꯐꯝ ꯂꯩꯇꯕꯅꯤꯅꯅꯦ, ꯃꯐꯝ ꯆꯥꯅ ꯊꯝꯃꯝꯃꯤꯅꯦꯕ꯫ ꯑꯗꯒꯤꯗꯤ ꯑꯃꯨꯛ ꯃꯥꯁꯦ ꯉꯁꯥꯏ ꯑꯅꯤ ꯆꯦꯟꯈꯤꯕꯗꯣ ꯑꯃꯨꯛ ꯇꯥꯟꯅꯔꯦ꯫ ꯃꯥꯁꯦ ꯄꯟ ꯄꯟ ꯆꯣꯡꯗꯅ ꯇꯥꯟꯅꯔꯦ꯫ ꯑꯗꯩ ꯃꯕꯥꯅꯤꯁꯨ ꯆꯦꯜꯂꯦ꯫ ꯁꯨꯝ ꯆꯦꯜꯂꯛꯄꯁꯤꯗ ꯉꯁꯥꯏꯒꯤ ꯃꯣꯏꯗꯤ ꯂꯦꯡꯌꯥꯟ ꯐꯤ ꯑꯃꯃꯝ ꯌꯥꯜꯂꯤꯗꯅ ꯃꯟꯇ꯭ꯔꯤꯁꯤꯡꯗꯣ꯫ ꯑꯗ ꯂꯦꯡꯌꯥꯟ ꯐꯤꯁꯦ ꯋꯥꯏ ꯆꯤꯜꯂꯦꯅ ꯉꯁꯥꯏꯒꯤ ꯑꯄꯪꯕꯁꯤꯅ ꯃꯥꯏ ꯂꯦꯡꯌꯥꯟ ꯐꯤꯁꯦ ꯁꯠ ꯂꯥꯎ ꯂꯪꯊꯣꯛꯑꯝꯃꯒ ꯃꯁꯥ ꯌꯥꯡꯅ ꯆꯦꯟꯕꯅ ꯐꯅꯦꯅ ꯆꯦꯜꯂꯛꯄꯁꯤꯗ ꯉꯁꯥꯏꯒꯤ ꯀꯩꯁꯤꯁꯨ ꯃꯈꯣꯡꯗꯣ ꯌꯥꯡꯅ ꯆꯦꯜꯂꯛꯄꯅꯤꯅ ꯃꯥꯏ ꯃꯃꯥꯏꯗꯣ ꯐꯤꯗꯨ ꯃꯥꯅ ꯂꯪꯊꯣꯔꯛꯄꯒ ꯃꯄꯥ ꯆꯥꯟꯅꯗꯅ ꯃꯃꯥꯏꯁꯤꯗ ꯈꯨꯝꯖꯤꯜꯂꯒ ꯆꯦꯜꯂꯛꯑꯕ꯫ ꯑꯗꯒꯤꯗꯤ ꯑꯃꯨꯛ ꯀꯃꯥꯏꯅ ꯇꯧꯒꯦꯗ ꯃꯥꯏꯀꯩ ꯈꯪꯗ꯭ꯔꯦ ꯀꯩꯁꯦ, ꯐꯤꯗꯨꯅ ꯀꯨꯞꯁꯟꯕꯅꯤꯅ꯫ ꯑꯗꯒꯤꯗꯤ ꯑꯃꯨꯛ ꯀꯃꯥꯏꯅ ꯇꯧꯒꯦꯗ ꯃꯔꯥꯏꯕꯛꯅ ꯊꯤꯔꯤꯁꯨ ꯀꯩꯁꯦ, ꯃꯥꯅ ꯆꯦꯜꯂꯛꯄ ꯖꯒꯥꯁꯤꯗ ꯑꯩꯈꯣꯏꯒꯤ ꯁꯥꯗꯥꯟꯕꯁꯤꯡꯅ ꯀꯣꯝ ꯑꯆꯧꯕ ꯑꯃ ꯇꯧꯔꯒ ꯊꯝꯕꯖꯥꯠꯅꯤ꯫ ꯖꯪꯒꯜꯗ ꯂꯩꯕ ꯁꯥꯁꯤꯡꯁꯦ ꯑꯗꯨꯗ ꯄꯨꯊꯔꯒ ꯐꯥꯅꯅꯕꯅꯦꯅ ꯀꯣꯝ ꯑꯆꯧꯕ ꯑꯃ ꯇꯧꯔꯒ ꯊꯝꯕꯖꯥꯠꯅꯤ, ꯃꯊꯛꯇꯨꯗ ꯎꯅꯥ ꯋꯥꯅꯥꯅ ꯀꯨꯞꯁꯜꯂꯒ꯫ ꯃꯥꯗꯤ ꯉꯁꯥꯏꯒꯤ ꯐꯤꯗꯨꯅ ꯀꯨꯞꯁꯜꯂꯒ ꯆꯦꯜꯂꯛꯑꯕꯅꯤꯅ ꯎꯍꯧꯗꯗꯅ ꯑꯗꯨꯗ ꯄꯨꯊꯔꯕ ꯇꯥꯔꯦꯅꯦ ꯀꯣꯝꯁꯤꯗ꯫ ꯀꯣꯝꯁꯤꯗ ꯇꯥꯕꯗꯒꯤ ꯑꯃꯨꯛ ꯉꯁꯥꯏꯒꯤ ꯃꯟꯇ꯭ꯔꯤ ꯑꯄꯪꯕꯗꯨꯅꯅꯦ, "ꯏꯃꯥ, ꯀꯩꯁꯦ ꯀꯣꯝꯁꯤꯗ ꯄꯨꯊꯍꯧꯔꯦꯅꯦꯅ" ꯍꯥꯏꯔꯕ꯫ "ꯐꯔꯦ, ꯐꯔꯦ, ꯀꯣꯝꯁꯤꯗ ꯄꯨꯊꯍꯧꯔꯗꯤ ꯐꯔꯦꯅ" ꯉꯁꯥꯏ ꯃꯟꯇ꯭ꯔꯤ ꯑꯁꯤꯡꯕꯁꯤꯅ ꯍꯥꯏꯔꯕ꯫ ꯑꯗꯒꯤ ꯉꯁꯥꯏꯒꯤ ꯀꯩꯁꯤꯅ ꯑꯃꯨꯛ ꯂꯥꯎꯔꯛꯑꯦꯕ ꯀꯣꯝ ꯃꯅꯨꯡꯁꯤꯗꯒꯤ, "ꯑꯩ ꯅꯣꯏꯗ ꯀꯩꯁꯨ ꯇꯧꯕꯤꯔꯣꯏ, ꯑꯩꯕꯨ ꯑꯝꯇ ꯀꯟꯕꯤꯌꯣ, ꯑꯩꯕꯨ ꯑꯝꯇ ꯆꯤꯡꯈꯠꯄꯤꯔꯝꯃꯣ, ꯑꯩ ꯅꯣꯏꯗ ꯀꯩꯝꯇ ꯇꯧꯔꯣꯏ, ꯀꯩꯁꯨ ꯇꯧꯔꯣꯏꯌꯦ, ꯑꯝꯇ ꯆꯤꯡꯈꯠꯄꯤꯔꯝꯃꯣꯅ" ꯂꯥꯎꯔꯛꯄꯁꯤꯗꯅꯦ, ꯉꯁꯥꯏꯒꯤ ꯃꯟꯇ꯭ꯔꯤ ꯑꯄꯪꯕꯁꯦ ꯁꯤꯁꯤꯅꯅꯦ, "ꯑꯁ, ꯀꯩꯁꯦ ꯑꯝꯇ ꯆꯤꯡꯈꯠꯄꯤꯔꯨꯁꯤ, ꯀꯩꯁꯨ ꯇꯧꯔꯣꯏ, ꯆꯤꯡꯈꯠꯄꯤꯌꯣꯅ ꯍꯥꯏꯁꯦ, ꯑꯝꯇ ꯆꯤꯡꯈꯠꯄꯤꯔꯨꯁꯤ꯫ ꯍꯩꯠ, ꯅꯪ ꯑꯣꯏꯅ ꯊꯥꯡꯁꯤꯅ ꯌꯥꯜꯂꯒ ꯍꯥꯠꯇꯅ ꯇꯣꯛꯑꯔꯅꯤꯅ" ꯃꯥꯅ ꯊꯤꯟꯒꯦꯅ ꯉꯁꯥꯏꯒꯤ ꯃꯟꯇ꯭ꯔꯤ ꯑꯄꯪꯕꯁꯤꯗꯅꯦ ꯊꯤꯟꯒꯦ ꯇꯧꯕꯁꯤꯗ, "ꯅꯪꯗ ꯍꯥꯠꯂꯒ ꯅꯪꯒꯤ ꯁꯔꯨꯛꯇꯨꯁꯨ ꯑꯩ ꯄꯨꯈꯤꯅꯕ ꯅꯪꯗ ꯊꯥꯡꯁꯤꯅ ꯊꯤꯜꯂꯒ ꯍꯥꯠꯂꯝꯃꯒꯦꯅ" ꯃꯥꯅ ꯊꯥꯡꯁꯦ ꯊꯤꯟꯒꯦ ꯇꯧꯕꯁꯤꯗ, ꯉꯁꯥꯏꯒꯤ ꯃꯟꯇ꯭ꯔꯤ ꯑꯄꯪꯕꯁꯦ ꯃꯥꯁꯦ ꯀꯣꯝꯁꯤꯗ ꯁꯠ ꯂꯥꯎꯅ ꯅꯥꯟꯊꯈ꯭ꯔꯦꯅꯦ꯫ ꯅꯥꯟꯊꯕꯁꯤꯗ ꯉꯁꯥꯏ ꯃꯟꯇ꯭ꯔꯤ ꯑꯁꯤꯡꯕꯗꯨꯅ ꯊꯥꯡꯗꯨ ꯊꯤꯟꯒꯦꯅ ꯄ꯭ꯔꯞ ꯄ꯭ꯔꯞ ꯆꯦꯟꯁꯤꯜꯂꯛꯄꯁꯤꯗ ꯃꯥꯏ ꯃꯈꯣꯡꯁꯤꯗ ꯃꯟꯇ꯭ꯔꯤ ꯑꯄꯪꯕꯁꯤꯅ ꯆꯠ ꯂꯥꯎꯅ ꯌꯥꯜꯍꯧꯔꯦ꯫ ꯑꯗꯒꯤꯗꯤ ꯃꯟꯇ꯭ꯔꯤ ꯑꯁꯤꯡꯕꯗꯨꯁꯨ ꯑꯃꯨꯛ ꯅꯥꯟꯊꯃꯤꯟꯅꯔꯦ꯫ ꯃꯕꯥꯅꯤꯁꯦ ꯃꯈꯣꯡꯁꯦ ꯌꯥꯟꯅꯔꯒ ꯑꯃꯁꯨ ꯃꯆꯤ ꯑꯃꯗ ꯌꯥꯜꯂꯒ ꯂꯩꯀꯥꯟꯁꯤꯗ ꯉꯁꯥꯏꯒꯤ ꯂꯤꯜ ꯑꯃꯒꯤ ꯃꯃꯩꯁꯦ ꯑꯩꯈꯣꯏ ꯎꯔꯥ ꯑꯣꯏ ꯀꯩ ꯑꯣꯏ ꯇꯧꯔꯒ ꯂꯩꯔꯝꯕꯁꯤꯗ ꯃꯣꯏꯗꯤ ꯊꯧꯔꯤꯅꯦꯅ, "ꯏꯁ, ꯁꯤꯗ ꯊꯧꯔꯤ ꯑꯃ ꯂꯩꯔꯦꯅ" ꯉꯁꯥꯏꯒꯤ ꯃꯟꯇ꯭ꯔꯤ ꯑꯁꯤꯡꯕꯁꯤꯅ ꯂꯤꯟꯒꯤ ꯃꯃꯩꯁꯤꯗ ꯌꯥꯜꯂꯨꯕꯗ ꯂꯤꯟꯁꯤꯅ ꯈꯧ ꯂꯥꯎ ꯇꯧꯔꯛꯄꯁꯤꯗ ꯈꯪꯕꯣꯏ ꯂꯥꯛꯄꯣꯏ ꯑꯃꯨꯛꯁꯨ, "ꯃꯥ, ꯁꯤꯗꯤ ꯂꯤꯟꯅꯤꯅꯦꯅ" ꯍꯥꯏꯔꯒ ꯂꯤꯟꯗꯨꯁꯨ ꯁꯠ ꯂꯥꯎꯅ ꯃꯁꯥꯁꯦ ꯁꯨꯃꯥꯏꯅ ꯀꯟꯊꯣꯛꯄꯗ ꯂꯤꯟꯁꯤꯁꯨ ꯉꯁꯥꯏꯒꯤ ꯀꯣꯝꯁꯤꯗ ꯇꯥꯊꯣꯛꯈ꯭ꯔꯕ꯫ ꯑꯗꯒꯤꯗꯤ ꯉꯁꯥꯏ ꯃꯕꯥꯅꯤꯁꯦ ꯃꯟꯇ꯭ꯔꯤ ꯑꯁꯤꯡꯕꯒ ꯑꯄꯪꯕꯒꯁꯦ ꯌꯥꯜ ꯂꯩꯔꯦꯅꯦ꯫ "ꯑꯣ, ꯀꯅꯥ ꯀꯅꯥ ꯂꯩꯒꯦ? ꯑꯩꯈꯣꯏꯕꯨ ꯑꯝꯇ ꯀꯟꯕꯤꯌꯣ꯫ ꯍꯣ, ꯀꯅꯥ ꯀꯅꯥ ꯂꯩꯒꯦ? ꯑꯩꯈꯣꯏꯕꯨ ꯑꯝꯇ ꯀꯟꯕꯤꯌꯣꯅ" ꯂꯥꯎꯕꯁꯤꯗ ꯉꯁꯥꯏꯒꯤ ꯁꯤꯡ ꯆꯟꯕ ꯅꯨꯄꯥ ꯑꯃ ꯁꯤꯡ ꯆꯜꯂꯨꯔꯒ ꯏꯁꯩꯁꯦ ꯉꯪꯉ ꯉꯪꯉꯒ ꯍꯜꯂꯛꯄ꯫ ꯑꯗꯩꯗꯨꯗ ꯃꯕꯥꯅꯤꯅ "ꯀꯅꯥ ꯀꯅꯥ ꯂꯩꯒꯦ? ꯑꯃꯨꯛꯇ ꯀꯟꯕꯤꯌꯣ" ꯂꯥꯎꯕꯒꯤ ꯃꯈꯣꯟꯁꯦ ꯇꯥꯕꯁꯤꯗꯅꯦ, ꯉꯁꯥꯏ ꯁꯤꯡꯖꯟꯕꯁꯤꯅ, "ꯀꯅꯥꯅꯣꯅꯦ ꯁꯤꯗꯩꯁꯤꯗ ꯀꯅꯥꯅꯣ ꯀꯟꯕꯤꯌꯨ ꯀꯟꯕꯤꯌꯨ ꯂꯥꯎꯔꯤꯁꯤꯕꯣꯅ?" "ꯍꯩꯃꯥ, ꯅꯣꯏꯗꯤ ꯀꯃꯥꯏꯅ ꯇꯧ ꯄꯨꯊꯔꯤꯕꯅ?" "ꯑꯩꯈꯣꯏ ꯑꯃꯨꯛꯇ ꯍꯥꯟꯅ ꯆꯤꯡꯈꯠꯀꯣ, ꯀꯣꯟꯅ ꯋꯥꯔꯤ ꯇꯧꯒꯦ, ꯑꯝꯇ ꯍꯥꯟꯅ ꯆꯤꯡꯈꯠꯂꯨ" ꯍꯥꯏꯌꯦ ꯉꯁꯥꯏꯒꯤ ꯃꯟꯇ꯭ꯔꯤ ꯑꯁꯤꯡꯕꯁꯤꯅ꯫ ꯑꯗꯒꯤꯗꯤ ꯃꯥꯒꯤ ꯌꯥꯜꯂꯒ ꯄꯣꯔꯛꯄ ꯁꯤꯡꯗꯣ, ꯑꯗꯒꯤ ꯈꯔ ꯁꯥꯡꯇꯛ ꯇꯧꯕ, ꯈꯔ ꯂꯤꯡꯇꯛ ꯇꯧꯕ ꯑꯃ ꯈꯜꯂꯒ ꯃꯥꯅ, "ꯁꯦ, ꯁꯦ, ꯁꯤꯒꯤ ꯆꯩꯁꯤꯗ ꯄꯥꯏꯔꯒ ꯀꯥꯈꯠꯍꯧꯁꯦꯅ" ꯆꯩꯗꯣ ꯄꯥꯏꯍꯜꯂꯦ꯫ ꯑꯗꯨꯒ ꯆꯤꯡꯈꯠꯄꯤꯔꯦ, ꯃꯟꯇ꯭ꯔꯤ ꯑꯅꯤꯁꯦ ꯆꯤꯡꯈꯠꯄꯤꯔꯦ꯫ ꯆꯤꯡꯈꯠꯄꯤꯔꯒ ꯑꯃꯨꯛ ꯉꯁꯥꯏ, ꯑꯗꯒꯤꯗꯤ ꯉꯁꯥꯏꯒꯤ ꯀꯩꯁꯤꯅ, "ꯑꯩꯈꯣꯏꯕꯨ ꯑꯝꯇ ꯀꯟꯕꯤꯌꯣ, ꯑꯩ ꯅꯣꯏꯗ ꯀꯩꯁꯨ ꯇꯧꯔꯣꯏꯌꯦ, ꯑꯝꯇ ꯀꯟꯕꯤꯌꯣꯅ" ꯍꯥꯏꯕꯁꯤꯗ ꯉꯁꯥꯏꯒꯤ ꯁꯤꯡ ꯆꯟꯕ ꯅꯨꯄꯥꯁꯤꯅꯅꯦ, ꯃꯥꯏ ꯆꯩꯗꯣ ꯑꯃꯨꯛ ꯊꯤꯟꯊꯔꯒ ꯀꯩꯅꯣꯁꯦ, ꯀꯩꯁꯦ ꯆꯤꯡꯈꯠꯄꯤꯒꯦ ꯇꯧꯕꯁꯤꯗ ꯉꯁꯥꯏꯒꯤ ꯃꯟꯇ꯭ꯔꯤ ꯑꯅꯤꯁꯤꯅ ꯍꯥꯏꯔꯦ, "ꯑꯦ, ꯆꯤꯡꯈꯠꯂꯨꯅꯨ ꯀꯩꯗꯣ, ꯃꯥ ꯆꯤꯡꯈꯠꯂꯨꯔꯒ ꯑꯩꯈꯣꯏꯁꯦ ꯑꯃꯨꯛ ꯆꯥꯒꯦ ꯑꯃꯨꯛ ꯍꯥꯏꯔꯛꯑꯗꯤ" ꯑꯅ ꯍꯥꯏꯔꯕ ꯃꯟꯇ꯭ꯔꯤ ꯑꯁꯤꯡꯕꯁꯤꯅ꯫ ꯑꯗꯒꯤ ꯀꯩꯅꯣꯁꯤꯅ ꯑꯃꯨꯛ ꯍꯥꯏꯔꯦ, ꯁꯤꯡ ꯆꯟꯕ ꯅꯨꯄꯥꯁꯤꯅ ꯑꯃꯨꯛ ꯍꯥꯏꯔꯦ, "ꯑꯦ, ꯃꯣꯏꯁꯨ ꯑꯩꯈꯣꯏꯒꯨꯝꯕ ꯖꯤꯕꯅꯤ, ꯑꯗꯣ ꯃꯤ ꯆꯤꯡꯈꯠꯄꯤꯌꯨ ꯍꯥꯏꯁꯦ ꯆꯤꯡꯈꯠꯄꯤꯒꯦ ꯇꯧꯕꯅꯤꯅ" ꯍꯥꯏꯔꯒ ꯆꯤꯡꯈꯠꯀꯦ ꯇꯧꯔꯤꯀꯥꯟꯁꯤꯗ ꯃꯕꯥꯅꯤꯗꯤ ꯉꯁꯥꯏ ꯀꯩꯗꯣ ꯆꯤꯡꯈꯠꯂꯒ ꯃꯕꯥꯅꯤ ꯇꯥꯟꯅꯔꯛꯄꯅꯤꯅꯅꯦ, ꯑꯃꯨꯛ ꯆꯤꯛꯑꯅꯦꯅ ꯄꯥꯈꯠꯇꯅ ꯃꯕꯥꯅꯤꯁꯤ ꯀꯩꯝꯇ ꯍꯣꯏ ꯃꯥꯏ ꯍꯥꯏꯔꯝꯗꯕꯤꯗ ꯍꯧꯗꯅ ꯆꯦꯟꯈ꯭ꯔꯦꯕ ꯃꯟꯇ꯭ꯔꯤ ꯑꯅꯤꯁꯦ꯫ ꯑꯗꯒꯤꯗꯤ ꯂꯤꯟꯁꯤꯒ ꯀꯩꯁꯤꯒ ꯆꯤꯡꯈꯠꯂꯛꯑꯒ ꯀꯩꯁꯤꯅ ꯍꯥꯏꯔꯦꯕ ꯁꯤꯡꯆꯟꯕꯁꯤꯗ, "ꯑꯁ, ꯌꯥꯝ ꯅꯨꯡꯉꯥꯏꯖꯔꯦ ꯃꯍꯥꯁꯣꯏ, ꯅꯪꯅ ꯆꯤꯡꯈꯠꯄꯤꯗꯅ ꯑꯩꯈꯣꯏ ꯆꯤꯡꯈꯠꯄꯒꯤꯅꯦ ꯅꯪꯉꯣꯟꯗ ꯁꯤꯒꯤ ꯁꯅꯥ ꯈꯨꯗꯣꯞꯁꯤ ꯄꯤꯔꯝꯃꯒꯦꯅ" ꯍꯥꯏꯔꯒ ꯁꯅꯥ ꯈꯨꯗꯣꯞ ꯑꯃ ꯄꯤꯔꯝꯃꯦꯕ ꯁꯤꯡꯆꯟꯕ ꯅꯨꯄꯥꯁꯤꯗ꯫ ꯑꯗꯨꯒ ꯃꯥꯁꯦ ꯆꯠꯈ꯭ꯔꯦ ꯀꯩꯁꯦ꯫ ꯑꯗꯒꯤꯗꯤ ꯑꯃꯨꯛ ꯂꯤꯟꯁꯤꯅ ꯍꯥꯏꯌꯦ, "ꯑꯩꯗꯤ ꯅꯪꯉꯣꯟꯗ ꯀꯩꯁꯨ ꯄꯤꯅꯤꯡꯉꯥꯏ ꯂꯩꯇꯦ ꯃꯍꯥꯁꯣꯏ, ꯑꯗꯨꯅ ꯍꯌꯦꯡ ꯅꯪꯅ ꯑꯋꯥꯕ ꯇꯥꯔꯀꯥꯟꯗꯅꯦ ꯑꯩꯕꯨ ꯅꯤꯡꯁꯤꯡꯕꯤꯔꯛꯎ, ꯑꯩꯕꯨ ꯀꯧꯕꯤꯔꯛꯑꯣ, ꯑꯗꯨꯒ ꯑꯩ ꯅꯪꯒꯤ ꯑꯋꯥꯕꯗꯣ ꯃꯇꯦꯡ ꯄꯥꯡꯖꯒꯦꯅ" ꯍꯥꯏꯔꯒ ꯂꯤꯟꯁꯤꯁꯨ ꯆꯠꯈ꯭ꯔꯦꯕ꯫ ꯑꯗꯒꯤ ꯁꯤꯡ ꯆꯟꯕ ꯅꯨꯄꯥꯁꯤꯁꯨ ꯈꯨꯗꯣꯞ ꯑꯃ ꯐꯪꯉꯦ ꯁꯅꯥꯒꯤꯅ ꯍꯔꯥꯎ ꯍꯔꯥꯎꯗꯅ ꯂꯥꯛꯑꯦ꯫ ꯂꯥꯛꯑꯒ ꯉꯁꯥꯏꯒꯤ, "ꯑꯁ, ꯐꯔꯦꯗ, ꯑꯩꯒꯤ ꯂꯩꯇ ꯂꯥꯏꯔ ꯀꯥꯟꯅꯔꯅꯤ, ꯁꯅꯥ ꯈꯨꯗꯣꯞꯁꯦ ꯀꯣꯟꯖꯪꯗ ꯆꯠꯂꯒ ꯀꯥꯏꯊꯣꯛꯎꯒꯦ, ꯌꯣꯟꯊꯣꯛꯎꯔꯒꯦ, ꯑꯗꯨꯒ ꯁꯤꯗꯩ ꯐꯪꯉꯛꯄ ꯄꯩꯁꯥꯗꯨꯅ ꯑꯩꯒꯤ ꯀꯔꯤ ꯀꯔꯤ ꯂꯩꯅꯔꯒꯦꯅ" ꯃꯥꯁꯦ ꯁꯅꯥ ꯁꯥꯕ ꯀꯣꯟꯖꯪ ꯑꯃꯗ ꯃꯥꯁꯦ ꯂꯥꯛꯑꯦ꯫ ꯑꯗꯨꯒ ꯁꯅꯥ ꯈꯨꯗꯣꯞꯁꯦ ꯎꯠꯂꯒ, "ꯁꯅꯥꯁꯦ ꯑꯩ ꯀꯥꯏꯒꯦ ꯇꯧꯕꯅꯤ" ꯑꯅ ꯍꯥꯏꯕꯁꯤꯗ ꯉꯁꯥꯏꯒꯤ ꯁꯅꯥ ꯁꯥꯕ ꯅꯨꯄꯥꯁꯤꯅ, "ꯍꯩꯁ, ꯃꯁꯤꯗꯤ ꯅꯤꯡꯊꯧ ꯃꯆꯥꯅꯨꯄꯤꯒꯤ ꯑꯩꯅ ꯁꯥꯈꯤꯕ ꯁꯅꯥ ꯈꯨꯗꯣꯞꯇꯨ ꯃꯥꯟꯈ꯭ꯔꯦꯗ, ꯑꯗꯨꯃꯛꯄꯨ ꯑꯃꯨꯛꯇꯪ ꯏꯅꯤꯡꯊꯧꯗ ꯍꯪꯒꯠꯂꯨꯒꯦ ꯃꯁꯤꯅ" ꯁꯅꯥ ꯁꯥꯕꯁꯤꯅ ꯈꯟꯗꯅ, "ꯑꯣ, ꯐꯔꯦ, ꯐꯔꯦ, ꯃꯍꯥꯁꯣꯏ, ꯅꯪ ꯉꯥꯛꯇ ꯐꯝꯕꯤꯔꯝꯃꯨ, ꯑꯩ ꯃꯅꯨꯡ ꯆꯪꯉꯨꯒꯦꯅ" ꯍꯥꯏꯔꯒ ꯃꯥꯁꯦ ꯏꯃꯨꯡꯗ ꯆꯪꯉꯒ ꯁꯣꯂꯣꯝꯗ ꯐꯥꯎꯗꯣꯛꯑꯒꯅꯦ, ꯅꯤꯡꯊꯧꯒꯤ ꯀꯣꯅꯨꯡꯁꯤꯗ ꯇꯝꯃꯔꯦ꯫ "ꯁꯤꯒꯤ ꯈꯨꯗꯣꯞꯁꯦ ꯏꯅꯤꯡꯊꯧ, ꯏꯅꯤꯡꯊꯧꯒꯤ ꯏꯆꯥꯒꯤ ꯈꯨꯗꯣꯞ ꯃꯥꯟꯕ꯭ꯔꯥ ꯌꯦꯡꯉꯨ" ꯍꯥꯏꯅ꯫ "ꯃꯥꯅꯤ, ꯁꯤ ꯀꯗꯥꯏꯗꯒꯤ ꯐꯪꯉꯛꯏ?" ꯑꯅ ꯅꯤꯡꯊꯧꯁꯤꯅ ꯑꯃꯨꯛ ꯍꯪꯉꯦ꯫ "ꯁꯨꯃꯥꯏꯅ ꯇꯧꯗꯅ ꯁꯤꯡ ꯆꯟꯕ ꯅꯨꯄꯥ ꯑꯃꯅ ꯑꯩꯉꯣꯟꯗ ꯀꯥꯏꯕ ꯂꯥꯛꯏ, ꯑꯗꯩꯗꯨꯗ ꯑꯩ ꯏꯅꯤꯡꯊꯧꯒꯤ ꯏꯆꯥꯅꯨꯄꯤꯒꯤ ꯈꯨꯗꯣꯞ ꯃꯥꯜꯂꯦ, ꯍꯪꯒꯠꯂꯨꯒꯦꯅ ꯂꯥꯛꯆꯔꯤꯁꯤꯅꯤ" ꯍꯥꯏꯅ ꯍꯥꯏꯔꯦ꯫ "ꯑꯗꯨꯗꯤ ꯈꯨꯗꯣꯞ ꯄꯣꯔꯛꯄ ꯁꯤꯡ ꯆꯟꯕ ꯅꯨꯄꯥꯗꯣ ꯀꯧꯈꯠꯂꯛꯎ" ꯍꯥꯏꯅ ꯍꯥꯏꯔꯦ꯫ ꯑꯗꯒꯤꯗꯤ ꯃꯅꯥꯏ ꯃꯁꯟ ꯊꯥꯔꯒ ꯉꯁꯥꯏꯒꯤ ꯁꯤꯡ ꯆꯟꯕ ꯅꯨꯄꯥꯁꯦ ꯀꯧꯔꯨꯔꯦ꯫ "ꯅꯪ ꯈꯨꯗꯣꯞꯁꯦ ꯀꯗꯥꯏꯗꯒꯤ ꯐꯪꯉꯤ? ꯑꯩꯒꯤ ꯏꯆꯥꯅꯨꯄꯤꯒꯤꯅꯦꯅ ꯍꯥꯞꯈꯤꯕ ꯁꯅꯥ ꯂꯨꯄꯥꯈꯩ ꯅꯪꯅ ꯂꯣꯏ ꯍꯨꯔꯝꯒꯅꯤ꯫ ꯑꯗꯨꯅ ꯅꯪ ꯀꯩꯁꯨꯝꯁꯪꯗ ꯊꯝꯗꯕ ꯌꯥꯗꯦ, ꯀꯩꯁꯨꯝꯁꯪꯗ ꯅꯄꯨꯟꯁꯤꯗꯣ ꯁꯤꯗ꯭ꯔꯤꯐꯥꯎ ꯂꯩꯒꯗꯕꯅꯤ" ꯍꯥꯏꯔꯒ ꯃꯥꯁꯦ ꯅꯤꯡꯊꯧꯒꯤ ꯀꯣꯅꯨꯡꯗꯨꯗ ꯐꯥꯖꯤꯜꯂ ꯊꯝꯃꯦ꯫ ꯑꯗꯒꯤꯗꯤ ꯃꯥꯁꯤꯅ ꯀꯩꯁꯨꯝꯁꯪꯁꯤꯗ, "ꯑꯁ, ꯑꯩꯁꯤꯅ ꯁꯨꯃꯥꯏꯅ ꯑꯋꯥꯕ ꯇꯥꯔꯀꯥꯟꯗ ꯂꯤꯟꯗꯨꯅꯗꯤ ꯅꯤꯡꯁꯤꯡꯉꯛꯎ ꯍꯥꯏꯕꯅꯦ, ꯈꯔ ꯐꯒꯗ꯭ꯔꯥ, ꯈꯔ ꯅꯨꯡꯉꯥꯏꯒꯗ꯭ꯔꯥ ꯇꯧꯔꯒ ꯑꯩꯁꯦ ꯑꯋꯥꯐꯝ ꯑꯃꯗ ꯇꯥꯔꯦꯗꯣꯅ ꯃꯥꯅ ꯈꯜꯂ ꯂꯩꯔꯤꯀꯥꯟꯁꯤꯗ ꯉꯁꯥꯏꯒꯤ ꯂꯤꯟꯁꯦ ꯃꯥꯅ ꯂꯩꯔꯤꯕ ꯀꯥꯁꯤꯗ ꯊꯣꯡꯅꯥꯎꯗꯒꯤ ꯃꯔꯤ ꯃꯔꯤ ꯆꯪꯁꯤꯜꯂꯛꯑꯒ ꯂꯤꯟꯁꯤꯅ ꯍꯪꯉꯦ, "ꯃꯍꯥꯁꯣꯏ, ꯅꯪ ꯀꯩꯗꯧꯕ ꯌꯥꯎꯔꯦ? ꯀꯔꯤ ꯑꯋꯥꯕ ꯇꯥꯔꯦ? ꯑꯩ ꯀꯔꯤ ꯃꯇꯦꯡ ꯄꯥꯡꯖꯧꯒꯦꯅ?" ꯉꯁꯥꯏ ꯂꯤꯟꯁꯤꯅ ꯍꯪꯉꯦ꯫ "ꯅꯪꯁꯨ ꯈꯪꯉꯤꯗꯨꯅꯤ ꯑꯩ ꯁꯅꯥ ꯈꯨꯗꯣꯞꯁꯦ ꯁꯨꯃꯥꯏꯅ ꯀꯩꯅ ꯄꯤꯔꯝꯕꯗꯣ, ꯑꯗꯣ ꯑꯩꯕꯨ ꯁꯅꯥ ꯍꯨꯔꯥꯟꯕꯅꯦꯅ ꯀꯩꯁꯨꯝ ꯁꯪꯗ꯭ꯔꯤꯗ ꯁꯤꯗ꯭ꯔꯤ ꯐꯥꯎꯕ ꯂꯩꯒꯗꯕꯅꯦꯅ ꯑꯩ ꯊꯝꯕꯤꯔꯦ꯫ ꯑꯗꯨꯅ ꯅꯪ ꯑꯃꯨꯛꯇ ꯑꯁꯦꯡꯕꯗꯣ ꯑꯃꯨꯛꯇ ꯍꯥꯏꯕꯤꯌꯨꯅ" ꯉꯁꯥꯏꯒꯤ ꯂꯤꯟꯁꯤꯗ ꯁꯤꯡ ꯆꯟꯕ ꯅꯨꯄꯥꯁꯤꯅ ꯍꯥꯏꯔꯦꯕ꯫ ꯑꯗꯩ ꯂꯤꯟꯁꯤꯅ ꯑꯃꯨꯛ ꯍꯥꯏꯔꯦꯕ, "ꯑꯩꯅ ꯍꯥꯏꯕꯗꯨꯗꯤ ꯊꯥꯖꯔꯔꯣꯏ, ꯑꯗꯨꯅꯅꯦ ꯊꯕꯛ ꯑꯃ ꯇꯧꯔꯁꯦ, ꯑꯗꯨꯒ ꯑꯁꯦꯡꯕꯗꯣ ꯃꯔꯥꯏ ꯈꯪꯖꯔꯅꯤꯅ" ꯂꯤꯟꯁꯤꯅ ꯍꯥꯏꯔꯦ꯫ "ꯑꯗꯨꯗꯤ ꯀꯃꯥꯏꯅ ꯇꯧꯗꯣꯏꯕ?" ꯍꯥꯏ꯫ "ꯑꯩ ꯅꯤꯡꯊꯧꯒꯤ ꯃꯆꯥꯅꯨꯄꯤꯗꯣ ꯑꯗꯨꯗ ꯑꯩꯅ ꯆꯤꯛꯑꯒꯦ, ꯑꯗꯨꯒꯅꯦ ꯅꯤꯡꯊꯧꯒꯤ ꯃꯆꯥꯅꯨꯄꯤꯁꯦ ꯂꯤꯟꯅ ꯆꯤꯛꯏꯁꯦ ꯑꯩ ꯂꯥꯏꯌꯦꯡꯖꯒꯦꯅꯅꯦ ꯅꯪ ꯍꯥꯏꯔꯣ, ꯑꯗꯨꯒꯅꯦ ꯑꯩ ꯃꯆꯤ ꯑꯃꯗ ꯂꯩꯒꯦ, ꯑꯗꯨꯒ ꯃꯉꯣꯟꯗ ꯆꯤꯛꯄꯒꯤ ꯍꯨꯗꯣ ꯑꯩꯅ ꯑꯃꯨꯛ ꯆꯤꯡꯊꯣꯛꯄꯤꯒꯦ, ꯑꯗꯩꯗꯨꯗ ꯑꯁꯦꯡꯕꯗꯣ ꯈꯪꯖꯔꯅꯤ" ꯍꯥꯏꯅ ꯂꯤꯟꯁꯤꯅ ꯍꯥꯏꯔꯦꯕ꯫ ꯑꯗꯒꯤꯗꯤ "ꯍꯣ, ꯐꯔꯦ ꯐꯔꯦ, ꯑꯗꯨ ꯑꯣꯏꯔꯕꯗꯤꯅ" ꯍꯥꯏꯔꯒ ꯂꯤꯟꯁꯦ ꯑꯃꯨꯛ ꯊꯣꯡꯅꯥꯎꯗ ꯖꯔ ꯑꯃꯨꯛ ꯊꯣꯛꯈ꯭ꯔꯦꯕ꯫ ꯑꯗꯨꯒꯗꯤ ꯅꯣꯡꯉꯥꯜꯂꯛꯄꯗ ꯉꯁꯥꯏꯒꯤ ꯅꯤꯡꯊꯧꯒꯤ ꯃꯆꯥꯅꯨꯄꯤꯁꯦ ꯂꯤꯟꯅ ꯆꯤꯛꯄꯒꯤ ꯌꯥꯈꯨꯟꯁꯦ ꯗꯥꯛꯐꯝꯁꯦ ꯇꯥꯔꯒ ꯃꯈꯣꯡꯁꯤꯗ ꯂꯩꯔꯝꯕꯁꯤꯗ ꯅꯤꯡꯊꯧꯒꯤ ꯃꯆꯥꯅꯨꯄꯤꯁꯦ ꯍꯧꯗꯣꯛꯄ ꯇꯥꯗ꯭ꯔꯦ, ꯂꯤꯟꯅ ꯆꯤꯛꯇꯅ ꯁꯤꯔꯦ꯫ ꯀꯃꯥꯏꯅ ꯇꯧꯅꯤ, ꯀꯃꯥꯏꯅ ꯇꯧꯅꯤ, ꯀꯅꯥ ꯀꯅꯥ ꯑꯍꯩꯕ ꯃꯥꯏꯕ ꯃꯥꯏꯕꯤ ꯂꯩ ꯈꯣꯠꯂꯤ ꯀꯥꯏꯅ ꯃꯍꯩ ꯃꯍꯩꯁꯦ ꯉꯥꯡꯅꯔꯦ꯫ ꯑꯗꯒꯤꯗꯤ ꯀꯩꯁꯨꯝꯁꯪꯗꯒꯤ ꯁꯤꯡ ꯆꯟꯕ ꯅꯨꯄꯥꯁꯤꯅ ꯅꯤꯡꯊꯧꯒꯤ ꯃꯆꯥꯅꯨꯄꯤ ꯂꯤꯟꯅ ꯆꯤꯛꯑꯦ ꯍꯥꯏꯕꯗꯣ ꯑꯩ ꯑꯃꯨꯛꯇ ꯂꯥꯏꯌꯦꯡꯖꯒꯦꯅ ꯉꯁꯥꯏꯒꯤ ꯃꯥ ꯁꯦꯟꯅꯔꯤꯕ ꯁꯟꯇ꯭ꯔꯤ ꯇꯥꯔꯤꯕ ꯊꯣꯡ ꯉꯥꯛꯄ ꯑꯅꯤꯗꯨꯗ ꯃꯥꯅ ꯍꯥꯏꯔꯦ꯫ ꯑꯗꯒꯤꯗꯤ "ꯅꯪ ꯍꯩꯗ ꯍꯩꯒꯗ꯭ꯔꯥ?" "ꯍꯩꯅꯤ, ꯑꯩ ꯂꯥꯏꯌꯦꯡꯖꯒꯦꯅ" ꯍꯥꯏꯔꯦ꯫ ꯑꯗꯒꯤꯗꯤ ꯃꯕꯥꯅꯤꯅ ꯅꯥꯀꯟ ꯅꯥꯀꯟ ꯆꯠꯂꯒ ꯆꯞꯄꯒ ꯉꯁꯥꯏꯒꯤ ꯁꯤꯡ ꯆꯟꯕꯁꯦ ꯅꯤꯡꯊꯧ ꯃꯆꯥꯅꯨꯄꯤꯁꯤꯒꯤ ꯃꯅꯥꯛꯁꯤꯗ ꯂꯥꯛꯑꯦ꯫ ꯑꯗꯒꯤ ꯅꯤꯡꯊꯧꯁꯤꯁꯨ ꯃꯆꯥꯅꯨꯄꯤꯗꯣ ꯂꯤꯟꯅ ꯆꯤꯛꯑꯕꯅꯤꯅ ꯅꯨꯡꯉꯥꯏꯇꯗꯅ ꯃꯆꯥꯅꯨꯄꯤꯁꯤꯒꯤ ꯃꯅꯥꯛꯁꯤꯗ ꯅꯤꯡꯊꯧꯁꯤꯁꯨ ꯂꯩꯔꯝꯃꯦ꯫ ꯑꯗꯒꯤꯗꯤ "ꯀꯔꯤꯒꯤꯅꯣ ꯍꯨꯔꯥꯟꯕ, ꯁꯅꯥ ꯍꯨꯔꯥꯟꯕ ꯅꯨꯄꯥꯗꯣ ꯅꯣꯏꯅ ꯁꯤꯗ ꯄꯨꯁꯜꯂꯛꯏꯗꯤ?" ꯑꯅ ꯅꯤꯡꯊꯧꯁꯤꯅ ꯍꯥꯏꯔꯦ꯫ ꯏꯅꯤꯡꯊꯧ ꯃꯆꯥ ꯏꯕꯦꯝꯃ ꯃꯥꯒꯤ ꯂꯤꯟꯅ ꯆꯤꯛꯏꯁꯦ ꯃꯥ ꯂꯥꯌꯦꯡꯖꯒꯦꯅ ꯍꯥꯏꯕꯗꯨꯗ ꯑꯩꯈꯣꯏꯅ ꯄꯨꯁꯟꯖꯔꯛꯄꯅꯤ" ꯑꯅ ꯍꯥꯏ꯫ "ꯑꯣ, ꯑꯗꯨ ꯑꯣꯏꯔꯗꯤ ꯐꯔꯦ, ꯐꯔꯦ, ꯅꯪ ꯂꯥꯌꯦꯡꯅꯦꯗꯤ ꯂꯥꯌꯦꯡꯉꯣ"ꯅ ꯍꯥꯏꯔꯦ꯫ "ꯑꯗꯨ ꯑꯣꯏꯔꯗꯤ ꯏꯅꯤꯡꯊꯧ ꯃꯄꯥꯟꯗ ꯉꯥꯛꯇ ꯂꯦꯡꯊꯣꯛꯄꯤꯌꯨ, ꯑꯩ ꯁꯅꯥ ꯏꯕꯦꯝꯃꯁꯦ ꯑꯩ ꯑꯝꯇ ꯂꯥꯌꯦꯡꯖꯒꯦ, ꯏꯅꯤꯡꯊꯧꯒ ꯂꯣꯏꯅꯅ ꯏꯅꯤꯡꯊꯧꯒꯤ ꯃꯅꯥꯏ ꯃꯁꯟꯁꯤꯁꯨ ꯃꯄꯥꯟꯗ ꯑꯃꯨꯛꯇ ꯂꯣꯏꯅ ꯊꯣꯛꯄꯤꯌꯨ" ꯑꯅ ꯍꯥꯏꯔꯦ꯫ "ꯍꯣꯏ, ꯍꯣꯏ, ꯐꯔꯦ, ꯐꯔꯦ"ꯅ ꯍꯥꯏꯔꯒ ꯅꯤꯡꯊꯧꯁꯤꯅꯦ ꯃꯅꯥꯏ ꯃꯁꯟꯁꯤꯅꯦ ꯃꯄꯥꯟꯗ ꯊꯣꯛꯂꯛꯑꯦ꯫ ꯃꯣꯏꯅ ꯃꯄꯥꯟ ꯊꯣꯛꯈ꯭ꯔꯤ ꯀꯥꯟꯁꯤꯗ ꯉꯁꯥꯏ ꯂꯤꯟꯁꯤ ꯑꯃꯨꯛ ꯊꯣꯛꯂꯛꯑꯒ ꯃꯈꯣꯡꯗꯨꯗꯒꯤ ꯍꯨꯗꯣ ꯑꯃꯨꯛ ꯆꯤꯡꯊꯣꯔꯛꯑꯦ꯫ ꯆꯤꯡꯊꯣꯛꯑꯒ ꯂꯤꯟꯁꯤ ꯆꯠꯈ꯭ꯔꯦ꯫ ꯑꯗꯒꯤ ꯃꯆꯥꯅꯨꯄꯤꯁꯤꯁꯨ "ꯑꯩ ꯉꯁꯥꯏꯈꯩ ꯀꯩꯗꯧꯔꯨꯔꯒꯦꯅꯦ"ꯅ ꯍꯥꯏꯔꯒ ꯍꯧꯒꯠꯂꯛꯑꯦ꯫ "ꯏꯅꯤꯡꯊꯧ, ꯁꯅꯥ ꯏꯕꯦꯝꯃ ꯍꯧꯒꯠꯂꯛꯑꯦ, ꯆꯪꯉꯛꯄ ꯌꯥꯔꯅꯤ, ꯂꯦꯡꯖꯟꯕꯤꯔꯛꯑꯣꯅ" ꯃꯆꯥꯅꯨꯄꯤ ꯐꯔꯦ꯫ ꯑꯗꯨꯗ ꯉꯁꯥꯏꯒꯤ ꯅꯤꯡꯊꯧꯁꯤꯁꯨ ꯃꯅꯥꯏ ꯃꯁꯟꯁꯤꯁꯨ ꯆꯪꯉꯛꯑꯒ ꯌꯦꯡꯉꯦ꯫ "ꯏꯁ, ꯏꯁꯤ ꯁꯤꯡꯈꯩ ꯇꯥꯔꯒ ꯂꯩꯔꯨꯔꯕ ꯏꯆꯥꯁꯦ ꯃꯤꯔꯣꯟ ꯉꯥꯡꯗꯅ ꯍꯧꯒꯠꯂꯦ"꯫ ꯃꯥꯗꯤ ꯍꯔꯥꯎꯃꯟꯈꯤꯗꯅ ꯉꯁꯥꯏꯒꯤ ꯁꯤꯡꯖꯟꯕ ꯅꯨꯄꯥꯁꯤꯗ, "ꯍꯦ ꯁꯤꯡꯖꯟꯕ, ꯅꯪ ꯏꯆꯥꯅꯨꯄꯤ ꯂꯥꯌꯦꯡꯕꯒꯤ ꯑꯩꯉꯣꯟꯗꯒꯤ ꯀꯔꯤ ꯄꯥꯝꯃꯤ, ꯀꯔꯤ ꯃꯅꯥ ꯄꯤꯌꯨꯒꯦ? ꯁꯅꯥ ꯄꯥꯝꯕ꯭ꯔꯥ, ꯂꯨꯄꯥ ꯄꯥꯝꯕ꯭ꯔꯥ, ꯀꯔꯤ ꯄꯥꯝꯃꯤ?" ꯑꯅ ꯍꯥꯏꯕꯗꯨꯗ, "ꯏꯅꯤꯡꯊꯧ, ꯑꯩ ꯀꯔꯤꯝꯇ ꯄꯥꯝꯗꯦ, ꯑꯗꯨꯕꯨ ꯑꯩ ꯁꯅꯥ ꯍꯨꯔꯥꯟꯕ ꯑꯃ ꯃꯤꯡꯊꯣꯟ ꯐꯪꯉꯤꯁꯦ ꯑꯁꯦꯡꯕꯅꯤ ꯁꯦꯡꯗꯕꯅꯤ ꯑꯗꯣ ꯈꯪꯅꯅꯕ ꯑꯩ ꯏꯅꯤꯡꯊꯧꯒꯤ ꯖꯒꯥꯁꯤꯗ ꯀꯩ ꯑꯝꯇ ꯀꯧꯖꯒꯦꯅ" ꯍꯥꯏꯔꯦ꯫ ꯉꯁꯥꯏ ꯅꯤꯡꯊꯧꯗꯨꯗꯤ ꯀꯩ ꯀꯧꯔꯛꯀꯦ ꯍꯥꯏꯕꯗꯨꯗ ꯄꯥꯈꯠꯄꯣꯏ ꯂꯥꯛꯄꯣꯏ "ꯑꯦ" ꯑꯅ ꯍꯥꯏꯔꯛꯑꯦꯕ꯫ ꯑꯗ, "ꯑꯦ, ꯏꯅꯤꯡꯊꯧ, ꯃꯁꯤꯒꯤ ꯀꯩꯁꯤꯗꯤꯅꯦ ꯑꯐꯕ ꯀꯩꯅꯤ, ꯀꯩꯁꯨ ꯇꯧꯔꯣꯏ, ꯀꯔꯤꯝꯇ ꯇꯧꯔꯣꯏ, ꯅꯨꯡꯁꯥ ꯊꯤꯕꯤꯒꯅꯨ꯫ ꯑꯗꯨ ꯀꯩꯁꯤꯗꯒꯤ ꯑꯁꯦꯡꯕ ꯋꯥꯗꯣ ꯏꯅꯤꯡꯊꯧꯅ ꯈꯪꯅꯅꯕꯒꯤꯗꯃꯛꯇ ꯑꯩ ꯀꯩꯗꯣ ꯀꯧꯖꯔꯛꯀꯦ ꯍꯥꯏꯕꯅꯤ, ꯀꯩꯁꯨ ꯇꯧꯔꯣꯏ, ꯅꯨꯡꯁꯥ ꯊꯤꯕꯤꯒꯅꯨ" ꯑꯅ ꯍꯥꯏꯔꯦ꯫ ꯑꯗꯒꯤꯗꯤ ꯃꯥꯅ ꯀꯩꯁꯤ ꯀꯧꯔꯦ꯫ ꯀꯧꯔꯒ ꯀꯩꯁꯦ ꯆꯪꯉꯦ꯫ ꯃꯌꯥꯝꯁꯤꯗꯤ ꯑꯩꯈꯣꯏ ꯀꯩ ꯂꯥꯛꯄꯗꯨꯗ ꯀꯤꯅꯗꯅꯅꯦ, "ꯍꯣꯏ ꯃꯥ, ꯀꯩ ꯆꯪꯉꯦ, ꯀꯩ ꯆꯪꯉꯦ" ꯀꯥꯏꯅ ꯇꯧꯔꯦꯕ꯫ ꯑꯗꯒꯤꯗꯤ ꯉꯁꯥꯏ ꯃꯟꯇ꯭ꯔꯤ ꯑꯅꯤꯗꯨꯗꯤ ꯂꯩꯔꯤꯅꯤꯗꯣ, ꯃꯣꯏ ꯃꯌꯥꯝ ꯑꯗꯨꯃꯥꯏꯅ ꯉꯥꯡꯅꯕ ꯁꯛꯅꯕꯁꯦ ꯃꯟꯇ꯭ꯔꯤ ꯃꯟꯗꯣꯜ ꯑꯝꯇ ꯋꯥꯠꯄ ꯌꯥꯗꯕꯅꯤꯅ, ꯑꯗ ꯀꯩꯒ ꯀꯧꯈꯠꯂꯛꯇꯅ ꯍꯪꯉꯛꯄꯁꯤꯗ ꯃꯕꯥꯅꯤꯗꯤ ꯄꯥꯈꯠꯇꯅ, ꯀꯩꯁꯤꯅ ꯃꯕꯥꯅꯤꯁꯦ ꯍꯥꯏꯗꯣꯔꯛꯑꯅꯤ, ꯆꯤꯛꯂꯛꯑꯅꯤ ꯁꯤꯒꯤ ꯄꯥꯈꯠꯇꯅ ꯍꯨꯃꯥꯡꯅ ꯄꯤ ꯀꯥꯡꯗꯅ ꯂꯩꯔꯤꯅꯦꯕ꯫ ꯑꯗꯩ "ꯃꯌꯥꯝ ꯀꯩꯝꯇ ꯀꯤꯕꯤꯒꯅꯨ, ꯃꯤ ꯆꯤꯛꯀꯗꯕ ꯅꯠꯇꯦ, ꯀꯩꯁꯨ ꯇꯧꯔꯣꯏꯅ" ꯍꯥꯏꯔꯦ꯫ ꯑꯗꯒꯤꯗꯤ ꯅꯪꯅ ꯑꯩꯉꯣꯟꯗ ꯁꯅꯥ ꯈꯨꯗꯣꯞꯁꯤ ꯄꯤꯔꯝꯕꯅꯦ ꯍꯥꯏꯕꯗꯣ ꯅꯤꯡꯊꯧꯁꯤꯗ ꯑꯃꯨꯛꯇ ꯍꯥꯏꯌꯨ꯫ ꯁꯦ ꯅꯪꯅ ꯄꯤꯔꯝꯕ ꯈꯨꯗꯣꯞꯇꯨꯅꯤ ꯑꯅ ꯉꯁꯥꯏꯒꯤ ꯁꯤꯡ ꯆꯟꯕꯁꯤꯅ ꯍꯥꯏ, "ꯃꯥꯅꯤ, ꯑꯩꯅ ꯄꯤꯔꯝꯕꯅꯤ꯫ ꯑꯗꯣ ꯅꯪ ꯈꯨꯗꯣꯞꯁꯤꯗꯤ ꯀꯗꯥꯏꯗꯒꯤ ꯐꯪꯉꯛꯏ?" ꯑꯅ ꯑꯃꯨꯛ ꯍꯪꯉꯦ ꯅꯤꯡꯊꯧꯁꯤꯅ꯫ "ꯍꯨꯔꯥꯟꯕ ꯑꯅꯤꯗꯒꯤ ꯇꯥꯍꯧꯕꯅꯤ, ꯃꯣꯏꯅ ꯄꯣꯔꯛꯄ ꯁꯅꯥ ꯃꯌꯣꯝꯗꯨꯗꯒꯤ ꯇꯥꯍꯧꯕꯅꯤ, ꯑꯗꯨꯗꯒꯤ ꯈꯨꯜꯂꯒ ꯃꯉꯣꯟꯗ ꯄꯤꯈꯤꯕꯅꯤ ꯁꯤꯡꯖꯟꯕꯁꯤꯗꯅ" ꯍꯥꯏꯔꯕ꯫ "ꯑꯗꯨꯑꯣꯏꯗꯤ ꯍꯨꯔꯥꯟꯕ ꯑꯅꯤꯗꯨꯗꯤ ꯅꯪ ꯃꯁꯛ ꯈꯪꯕ꯭ꯔꯥꯅ" ꯑꯃꯨꯛ ꯀꯩꯁꯤꯗ ꯑꯃꯨꯛ ꯅꯤꯡꯊꯧꯁꯤꯅ ꯍꯪꯉꯦ꯫ ꯀꯩꯁꯤꯅ, "ꯑꯩ ꯃꯁꯛꯇꯤ ꯈꯪꯍꯧꯗ꯭ꯔꯦ" ꯑꯅ ꯍꯥꯏꯔꯛꯄꯗꯨꯗ ꯃꯕꯥꯅꯤꯁꯦ, "ꯑꯣ, ꯃꯁꯛꯇꯤ ꯈꯪꯍꯧꯗ꯭ꯔꯦ ꯍꯥꯏꯔꯦꯍꯦ, ꯐꯔꯦꯅ" ꯈꯜꯂꯦ꯫ ꯑꯗꯒꯤꯗꯤ, "ꯑꯗꯨꯕꯨ ꯏꯅꯤꯡꯊꯧ, ꯍꯨꯔꯥꯟꯕ ꯑꯃꯗꯤ ꯃꯌꯥ ꯑꯃ ꯇꯦꯛꯈꯤꯕꯅꯤ, ꯃꯌꯥ ꯑꯃ ꯍꯣꯕꯅꯤ" ꯍꯥꯏꯔꯦ꯫ ꯑꯗꯒꯤꯗꯤ ꯉꯁꯥꯏꯒꯤ ꯃꯟꯇ꯭ꯔꯤ ꯑꯄꯪꯕ ꯃꯌꯥ ꯅꯥꯝꯃ ꯇꯦꯛꯍꯧꯕꯗꯣ, ꯑꯗꯨꯗꯤ ꯄꯥꯈꯠꯇꯅ ꯃꯅꯤꯡꯂꯣꯝꯗ ꯃꯈꯣꯡꯁꯦ ꯍꯜꯂ ꯍꯜꯂꯒ ꯆꯠꯄꯁꯤꯗ, ꯗꯣꯝ ꯂꯥꯎ ꯇꯨꯁꯟꯕꯁꯤꯗ ꯉꯁꯥꯏ ꯃꯥꯒꯤ ꯀꯣꯌꯦꯠꯇ ꯌꯦꯛꯈꯤꯕ ꯁꯅꯥꯁꯤꯡꯗꯣ ꯖ꯭ꯋꯥꯏ ꯖ꯭ꯋꯥꯏ ꯇꯥꯔꯛꯑꯦ꯫ ꯑꯗꯒꯤꯗꯤ ꯃꯅꯥꯏ ꯃꯁꯟ ꯃꯌꯥꯝꯗꯨꯅ, "ꯑꯦ, ꯍꯨꯔꯥꯟꯕꯗꯤ ꯁꯤꯗ ꯂꯩꯔꯦꯅꯦ, ꯁꯤꯅꯤꯅꯦ, ꯁꯤꯅꯤꯅꯦ, ꯃꯥꯗꯤ ꯃꯌꯥꯁꯨ ꯇꯦꯛꯏꯅꯦ" ꯑꯅ ꯇꯧꯕꯗꯒꯤ ꯉꯁꯥꯏꯒꯤ ꯃꯟꯇ꯭ꯔꯤ ꯑꯁꯤꯡꯕꯗꯨꯅ, "ꯑꯩ ꯃꯉꯥꯏꯔꯝꯅꯤ ꯁꯤꯡꯕꯅ, ꯍꯩ, ꯅꯪꯅ ꯅꯤꯡꯊꯧꯒꯤ ꯃꯆꯥꯅꯨꯄꯤꯒꯤ ꯁꯅꯥ ꯂꯨꯄꯥ ꯍꯨꯕ, ꯅꯪ ꯉꯁꯤꯗꯒꯤ ꯀꯩꯁꯨꯝꯁꯪꯗ ꯁꯤꯗ꯭ꯔꯤꯐꯥꯎ ꯊꯝꯒꯗꯕꯅꯤ"꯫ ꯃꯟꯇ꯭ꯔꯤ ꯑꯄꯪꯕꯁꯤ ꯃꯅꯥꯛꯁꯤꯗ ꯆꯪꯁꯤꯜꯂꯛꯄꯁꯤꯗ ꯃꯟꯇ꯭ꯔꯤ ꯑꯄꯪꯕꯁꯤꯅ ꯍꯥꯏꯔꯦ, "ꯏꯅꯤꯡꯊꯧ, ꯑꯩ ꯏꯇꯣꯝꯇ ꯅꯠꯇꯦ ꯀꯩꯁꯨꯝꯁꯪꯗ ꯂꯩꯒꯗꯣꯏꯁꯦ꯫ ꯑꯩꯗꯤ ꯀꯩꯁꯨ ꯈꯪꯖꯗꯦ꯫ ꯃꯥꯅ ꯁꯤꯟꯕ ꯉꯥꯛꯇꯅꯤ꯫ ꯃꯥꯅ ꯈꯨꯖꯤꯟ ꯊꯧꯔꯥꯡ ꯇꯧꯔꯒ ꯃꯥꯅ ꯁꯤ ꯇꯧ, ꯁꯤ ꯇꯧ ꯑꯅ ꯑꯩ ꯇꯧꯕ ꯉꯥꯛꯇꯅꯤ꯫ ꯑꯩꯗꯤ ꯀꯩꯝꯇ ꯈꯪꯖꯗꯦ꯫ ꯊꯥꯖꯗ꯭ꯔꯒ ꯃꯥꯒꯤ ꯀꯣꯛꯌꯦꯠ ꯑꯗꯩ ꯃꯁꯥꯁꯤꯡꯁꯤꯗ ꯁꯅꯥ ꯂꯨꯄꯥ ꯂꯣꯏ ꯌꯥꯎꯔꯝꯒꯅꯤ" ꯑꯅ ꯍꯥꯏꯕꯁꯤꯗ ꯉꯁꯥꯏꯒꯤ ꯃꯉꯣꯟꯗꯁꯨ ꯁꯅꯥ ꯂꯨꯄꯥ ꯃꯌꯥꯝ ꯑꯃ ꯌꯥꯎꯔꯝꯃꯦꯅꯦ꯫ ꯑꯗꯒꯤꯗꯤ "ꯅꯕꯥꯅꯤꯃꯛ ꯁꯤꯗ꯭ꯔꯤ ꯐꯥꯎꯕ ꯀꯩꯁꯨꯝꯁꯪꯗ ꯅꯄꯨꯟꯁꯤꯗꯣ ꯂꯦꯟꯒꯗꯕꯅꯤ" ꯑꯅ ꯍꯥꯏꯔꯒ ꯐꯥꯖꯤꯜꯂꯒ ꯊꯝꯈ꯭ꯔꯦ꯫ ꯑꯍꯦꯟꯕ ꯄꯥꯝꯕꯗꯒꯤ ꯅꯤꯡꯊꯧꯗꯨꯅ ꯄꯤꯔꯤꯕ, ꯃꯣꯏꯒꯤ ꯄꯤꯐꯝ ꯊꯣꯛꯄ ꯄꯤꯔꯤꯕꯗꯨꯗꯒꯤ ꯍꯦꯟꯗꯣꯛꯇꯅ ꯑꯍꯦꯟꯕ ꯄꯥꯝꯕꯔ ꯍꯥꯏꯕꯨ ꯃꯄꯨꯟꯁꯤ ꯆꯨꯞꯄ ꯀꯩꯁꯨꯝꯁꯪꯗ ꯂꯦꯟꯈ꯭ꯔꯦ꯫ ꯑꯗꯒꯤ ꯁꯣꯂꯣꯝꯗꯒꯤ ꯁꯤꯡꯖꯟꯕ ꯀꯩꯁꯨ ꯈꯪꯖꯗꯕ ꯑꯗꯨꯗꯤ ꯅꯨꯡꯉꯥꯏꯅ ꯅꯤꯡꯊꯧꯅ ꯃꯅꯥ ꯃꯊꯨꯝ ꯆꯥꯎꯅ ꯄꯤꯗꯅ ꯅꯨꯡꯉꯥꯏ ꯌꯥꯏꯐꯅ ꯄꯥꯟꯈ꯭ꯔꯦꯌꯦ꯫